ꯃꯤꯠꯌꯦꯡ ꯇꯥꯕꯤꯔꯤꯕ ꯄꯨꯝꯅꯃꯛꯄꯨ ꯒꯣꯔꯕꯥꯆꯣꯐꯅ ꯑꯍꯥꯟꯕꯃꯛꯇꯗ ꯇꯔꯥꯝꯅ ꯑꯣꯛꯆꯔꯤ꯫ ꯉꯁꯤꯁꯨ ꯑꯅꯧꯕ ꯅꯣꯡꯃꯥꯏꯖꯤꯡ ꯅꯨꯃꯤꯠ ꯑꯃ ꯂꯥꯛꯄꯒ ꯂꯣꯏꯅꯅ ꯃꯌꯥꯝꯅ ꯍꯪꯕꯤꯔꯛꯈꯤꯕ ꯋꯥꯍꯪꯁꯤꯡ ꯑꯃꯗꯤ ꯏꯕꯤꯔꯛꯄ ꯀꯃꯦꯟꯠꯁꯤꯡꯒꯤ ꯑꯣꯏꯕ ꯚꯤꯗꯤꯑꯣ ꯑꯗꯨ ꯄꯨꯗꯨꯅ ꯂꯥꯛꯆꯔꯤ꯫ ꯉꯁꯤꯒꯤ ꯚꯤꯗꯤꯑꯣ ꯑꯁꯤꯕꯨ ꯃꯤꯠꯌꯦꯡ ꯇꯥꯕꯤꯔꯤꯕꯁꯤꯡꯅ ꯚꯤꯗꯤꯑꯣ ꯑꯁꯤꯕꯨ ꯂꯥꯏꯛ ꯇꯧꯁꯤꯟꯕꯤꯔꯝꯃꯨ꯫ ꯆꯦꯅꯦꯜ ꯑꯁꯤꯕꯨ ꯁꯕꯁꯀ꯭ꯔꯥꯏꯕ ꯇꯧꯗ꯭ꯔꯤꯕꯁꯤꯡꯅꯁꯨ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯔꯝꯃꯨ꯫ ꯉꯁꯤꯒꯤ ꯚꯤꯗꯤꯑꯣ ꯑꯁꯤ ꯃꯇꯥꯡ ꯑꯁꯤꯗ ꯍꯧꯖꯔꯒꯦ꯫ ꯚꯤꯗꯤꯑꯣ ꯑꯁꯤꯕꯨ ꯂꯣꯏꯕ ꯐꯥꯎꯕꯇꯪ ꯃꯤꯠꯌꯦꯡ ꯇꯥꯕꯤꯌꯨ꯫ ꯉꯁꯤ ꯑꯍꯥꯟꯕꯗ ꯂꯧꯈꯠꯆꯔꯤꯕ ꯀꯃꯦꯟꯠ ꯑꯁꯤꯗꯤ ꯋꯥꯍꯤꯗꯨꯔ ꯔꯍꯃꯟꯅ ꯇꯧꯕꯤꯔꯛꯄꯅꯤ꯫ ꯕ꯭ꯔꯣ, ꯕ꯭ꯂꯨꯇꯨꯠ ꯍꯦꯗꯁꯦꯠꯀ ꯕ꯭ꯂꯨꯇꯨꯠ ꯅꯦꯛꯕꯦꯟꯒꯁꯦ ꯀꯔꯝꯕꯅ ꯁꯤꯖꯤꯟꯅꯕ ꯃꯇꯝꯗ ꯍꯛꯆꯥꯡꯗ ꯑꯐꯕ ꯑꯣꯏꯕꯒꯦ? ꯑꯗꯣꯝꯅ ꯍꯥꯏꯕꯤꯔꯛꯏꯕ ꯑꯁꯤꯗ ꯕ꯭ꯂꯨꯇꯨꯠ ꯅꯦꯛꯕꯦꯟ ꯑꯃꯁꯨꯡ ꯕ꯭ꯂꯨꯇꯨꯠ ꯍꯦꯗꯁꯦꯠꯄꯨ ꯍꯥꯏꯕ ꯇꯥꯔꯒꯁꯨ, ꯍꯥꯏꯔꯤꯕꯁꯤꯡ ꯑꯁꯤꯗ ꯁꯤꯖꯤꯟꯅꯔꯤꯕ ꯇꯦꯛꯅꯣꯂꯣꯖꯤ ꯑꯁꯤ ꯕ꯭ꯂꯨꯇꯨꯠ ꯑꯣꯏꯕꯅ ꯃꯔꯝ ꯑꯣꯏꯔꯒ ꯑꯗꯣꯝꯅ ꯁꯤꯖꯤꯟꯅꯕꯒꯤ ꯃꯈꯥ ꯄꯣꯜꯂꯦ꯫ ꯃꯁꯤ ꯑꯗꯣꯝꯅ ꯀꯌꯥꯝ ꯀꯨꯏꯅ ꯁꯤꯖꯤꯟꯅꯕ ꯑꯃꯗꯤ ꯀꯌꯥꯝ ꯀꯨꯏꯅ ꯁꯤꯖꯤꯟꯅꯗꯕ ꯍꯥꯏꯕꯁꯤꯗꯁꯨ ꯈꯥꯏꯗꯣꯛꯄ ꯌꯥꯏ꯫ ꯑꯗꯨꯕꯨ ꯍꯥꯏꯔꯤꯕ ꯇꯦꯛꯅꯣꯂꯣꯖꯤ ꯑꯅꯤꯁꯤ ꯆꯞ ꯃꯥꯟꯅꯅ ꯁꯤꯖꯤꯟꯅꯕ ꯑꯣꯏꯕꯅ ꯃꯔꯝ ꯑꯣꯏꯔꯒ ꯃꯁꯤꯗ ꯊꯣꯏꯗꯣꯛꯅ ꯁꯣꯛꯄ ꯁꯣꯛꯇꯕ ꯍꯥꯏꯕꯁꯤ ꯆꯞ ꯃꯥꯟꯅꯅ ꯂꯩꯒꯅꯤ ꯍꯥꯏꯅ ꯑꯗꯣꯝꯕꯨ ꯀꯃꯦꯟꯠ ꯑꯁꯤꯒꯤ ꯄꯥꯎꯈꯨꯝꯁꯨ ꯄꯤꯖꯔꯤ꯫ ꯃꯊꯪꯗ ꯂꯧꯈꯠꯆꯔꯤꯕ ꯀꯃꯦꯟꯠ ꯑꯁꯤꯅ ꯆꯣꯡꯕ ꯁꯥꯔꯥꯡꯊꯦꯝꯅ ꯇꯧꯕꯤꯔꯛꯄꯅꯤ꯫ ꯀꯩꯅꯣꯝꯇ ꯍꯪꯖꯒꯦ, ꯑꯩꯁꯨ ꯀꯩꯁꯨ ꯈꯪꯖꯗꯦ꯫ ꯃꯅꯤꯄꯨꯔꯒꯤ ꯌꯨꯇꯨꯕ ꯆꯦꯅꯦꯜ ꯑꯃꯗꯒꯤ ꯇꯥꯕꯅꯤ꯫ ꯆꯦꯅꯦꯜ ꯃꯃꯤꯡꯗꯤ ꯍꯥꯏꯖꯔꯔꯣꯏꯒꯦ꯫ ꯃꯗꯨꯗꯤ ꯑꯥꯏꯐꯣꯟꯒꯤ ꯗꯤꯁꯄ꯭ꯂꯦ ꯑꯁꯤ ꯁꯦꯝꯁꯪꯅ ꯁꯥꯕꯅꯤ ꯍꯥꯏꯅ ꯇꯥꯖꯩ꯫ ꯃꯁꯤ ꯑꯆꯨꯝꯕꯔꯥ? ꯑꯃꯨꯛꯇ ꯍꯥꯏꯕꯤꯔꯛꯑꯣ꯫ ꯍꯣꯏ, ꯑꯗꯣꯝꯅ ꯑꯍꯥꯟꯕꯗ ꯍꯥꯏꯕꯤꯔꯛꯏꯕ ꯋꯥꯍꯪ ꯑꯁꯤꯒꯤ ꯄꯥꯎꯈꯨꯝ ꯑꯣꯏꯅ ꯍꯥꯏꯖꯕ ꯇꯥꯔꯒꯗꯤ, ꯀꯔꯤꯒꯨꯝꯕ ꯑꯥꯏꯐꯣꯟ ꯍꯥꯏꯔꯤꯕ ꯀꯝꯄꯅꯤ ꯑꯁꯤꯅ ꯁꯤꯖꯤꯟꯅꯔꯤꯕ ꯗꯤꯁꯄ꯭ꯂꯦ ꯑꯗꯨ ꯁꯨꯄꯔ ꯑꯦꯃꯣꯂꯦꯠ ꯑꯣꯏꯕ ꯇꯥꯔꯒꯗꯤ, ꯁꯨꯄꯔ ꯑꯦꯃꯣꯂꯦꯠ ꯍꯥꯏꯔꯤꯕ ꯑꯁꯤ ꯁꯦꯝꯁꯪ ꯍꯥꯏꯔꯤꯕ ꯀꯝꯄꯅꯤ ꯑꯁꯤꯒꯤ ꯇ꯭ꯔꯦꯗꯃꯥꯔꯛ ꯑꯣꯏꯅ ꯊꯝꯕ ꯁꯨꯄꯔ ꯑꯦꯃꯣꯂꯦꯠ ꯗꯤꯁꯄ꯭ꯂꯦ ꯍꯥꯏꯔꯤꯕ ꯀꯝꯄꯅꯤ ꯑꯁꯤꯅ ꯄꯨꯊꯣꯛꯄ ꯑꯗꯨꯒꯨꯝꯕ ꯗꯤꯁꯄ꯭ꯂꯦ ꯑꯣꯏꯕꯅ ꯃꯔꯝ ꯑꯣꯏꯔꯒ ꯑꯩꯈꯣꯏ ꯑꯥꯏꯐꯣꯟꯗ ꯁꯤꯖꯤꯟꯅꯔꯤꯕ ꯁꯨꯄꯔ ꯑꯦꯃꯣꯂꯦꯠꯀꯤ ꯗꯤꯁꯄ꯭ꯂꯦ ꯑꯁꯤꯁꯨ ꯁꯦꯝꯁꯪ ꯍꯥꯏꯔꯤꯕ ꯀꯝꯄꯅꯤ ꯑꯁꯤꯅ ꯁꯥꯕꯅꯤ꯫ ꯑꯗꯨꯒ ꯑꯇꯣꯞꯄ TFTꯒꯨꯝꯕ ꯗꯤꯁꯄ꯭ꯂꯦ ꯑꯣꯏꯕ ꯇꯥꯔꯒꯗꯤ ꯃꯁꯤ ꯑꯇꯣꯞ ꯑꯇꯣꯞꯄ ꯀꯝꯄꯅꯤ ꯀꯌꯥꯅꯁꯨ ꯍꯥꯏꯔꯤꯕ ꯗꯤꯁꯄ꯭ꯂꯦꯁꯤꯡ ꯑꯁꯤ ꯁꯥꯏ ꯍꯥꯏꯅ ꯑꯗꯣꯝꯒꯤ ꯑꯍꯥꯟꯕꯒꯤ ꯋꯥꯍꯪ ꯑꯁꯤꯒꯤ ꯄꯥꯎꯈꯨꯝ ꯄꯤꯖꯔꯤ꯫ ꯂꯣꯏꯅꯅ ꯃꯈꯥ ꯇꯥꯅ ꯍꯪꯕꯤꯔꯛꯏꯕ, ꯑꯗꯨꯒ HTCꯅ ꯏꯟꯗꯤꯌꯥ ꯊꯥꯗꯣꯛꯇꯨꯅ ꯆꯠꯈꯤꯕꯁꯤ ꯀꯔꯤ ꯃꯔꯝ ꯂꯩꯕꯒꯤꯅꯣ? ꯑꯃꯨꯛꯇ ꯏꯂꯦꯛꯇ꯭ꯔꯣꯅꯤꯛꯁꯀꯤ, ꯑꯗꯨꯒ ꯏꯂꯦꯛꯇ꯭ꯔꯣꯅꯤꯛꯁ ꯑꯥꯏꯇꯦꯝ ꯀꯌꯥꯗ ꯄꯣꯄꯨꯂꯔ ꯑꯣꯏꯔꯕ ꯁꯣꯅꯤ ꯍꯥꯏꯔꯤꯕ ꯑꯁꯤꯅ ꯃꯣꯕꯥꯏꯜꯗꯒꯤ ꯍꯧꯖꯤꯛꯀꯤ ꯑꯣꯏꯅ ꯈꯔ ꯄꯥꯝꯅꯕ ꯋꯥꯠꯄꯒꯨꯝ ꯇꯧꯏ꯫ ꯃꯌꯥꯝꯅ ꯃꯁꯤ ꯀꯔꯤꯒꯤꯅꯣ ꯑꯃꯨꯛꯇ ꯍꯥꯏꯕꯤꯔꯛꯑꯣ꯫ ꯍꯣꯏ, ꯑꯗꯣꯝꯅ ꯍꯥꯏꯕꯤꯔꯛꯏꯕ ꯀꯝꯄꯅꯤ ꯑꯅꯤ, ꯁꯣꯅꯤ ꯑꯃꯁꯨꯡ HTC ꯍꯥꯏꯔꯤꯕ ꯑꯁꯤ ꯏꯟꯗꯤꯌꯥꯗꯒꯤ ꯑꯣꯏꯅꯗꯤ ꯃꯣꯕꯥꯏꯜ ꯐꯣꯟꯁꯤꯡꯒꯤ ꯃꯇꯥꯡꯗ ꯃꯣꯕꯥꯏꯜ ꯐꯣꯟꯁꯤꯡ ꯂꯣꯟꯆ ꯇꯧꯈꯤꯗ꯭ꯔꯦ꯫ ꯂꯣꯏꯅꯅ ꯃꯣꯕꯥꯏꯜ ꯐꯣꯟꯒꯤ ꯃꯇꯥꯡꯗꯗꯤ ꯍꯥꯏꯔꯤꯕ ꯀꯝꯄꯅꯤ ꯑꯁꯤ ꯏꯟꯗꯤꯌꯥ ꯊꯥꯗꯣꯛꯇꯨꯅ ꯆꯠꯈ꯭ꯔꯦ ꯍꯥꯏꯕ ꯌꯥꯔꯕ ꯀꯝꯄꯅꯤꯁꯤꯡ ꯉꯥꯛꯇꯅꯤ꯫ ꯃꯔꯝꯗꯤ ꯍꯥꯏꯔꯤꯕ ꯀꯝꯄꯅꯤꯁꯤꯡ ꯑꯁꯤꯅ ꯃꯥꯔꯀꯦꯠꯇ ꯍꯧꯖꯤꯛ ꯆꯠꯂꯤꯕ ꯇ꯭ꯔꯦꯟ ꯑꯁꯤꯗ ꯄꯤꯔꯤꯕ ꯁ꯭ꯄꯦꯁꯤꯐꯤꯀꯦꯁꯟꯁꯤꯡ ꯑꯁꯤꯒ ꯂꯣꯏꯅꯅ ꯐꯣꯟꯁꯤꯡ ꯑꯗꯨꯒꯤ ꯄ꯭ꯔꯥꯏꯁ ꯑꯗꯨ ꯆꯥꯅꯕ ꯃꯃꯜꯗ ꯄꯤꯕ ꯉꯝꯗꯕ, ꯁꯝ ꯁꯝꯅ ꯍꯥꯏꯔꯕꯗ ꯆꯥꯏꯅꯤꯁ ꯀꯝꯄꯅꯤ ꯑꯣꯏꯔꯤꯕ ꯚꯤꯚꯣ, ꯑꯣꯞꯄꯣ, ꯔꯤꯌꯦꯜꯃꯤ, ꯁꯥꯎꯃꯤ ꯍꯥꯏꯔꯤꯕꯁꯤꯡ ꯑꯁꯤꯅ ꯄꯤꯔꯤꯕ ꯁ꯭ꯄꯦꯁꯤꯐꯤꯀꯦꯁꯟ ꯑꯃꯁꯨꯡ ꯃꯃꯜ ꯑꯁꯤꯗ ꯄꯤꯔꯤꯕ ꯄ꯭ꯔꯥꯏꯁ ꯔꯦꯟꯖ ꯑꯁꯤꯗ ꯄꯤꯔꯤꯕ ꯐꯣꯟ ꯑꯗꯨ ꯀꯝꯄꯅꯤꯁꯤꯡ ꯑꯁꯤꯅ ꯄꯤꯕ ꯉꯝꯗꯕꯗꯒꯤ ꯌꯨꯖꯔꯁꯤꯡꯅ ꯍꯥꯏꯔꯤꯕ ꯐꯣꯟꯁꯤꯡ ꯑꯁꯤ ꯂꯩꯕ ꯍꯟꯊꯔꯛꯄ ꯑꯃꯗꯤ ꯀꯝꯄꯅꯤꯁꯤꯡ ꯑꯁꯤ ꯂꯦꯞꯄ ꯂꯩꯇꯅ ꯑꯗꯨꯃꯛ ꯂꯣꯁ ꯆꯠꯂꯛꯄꯗꯒꯤ ꯃꯔꯝ ꯑꯣꯏꯔꯒ ꯀꯝꯄꯅꯤꯁꯤꯡ ꯑꯁꯤꯅ ꯐꯦꯜ ꯑꯣꯏꯈꯤꯕꯅꯤ ꯑꯃꯁꯨꯡ ꯏꯟꯗꯤꯌꯥ ꯊꯥꯗꯣꯛꯇꯨꯅ ꯆꯠꯈꯤꯕꯅꯤ ꯍꯥꯏꯅ ꯑꯗꯣꯝꯒꯤ ꯀꯃꯦꯟ ꯑꯁꯤꯒꯤ ꯄꯥꯎꯈꯨꯝꯁꯨ ꯄꯤꯖꯔꯤ꯫ ꯃꯊꯪꯗ ꯂꯧꯈꯠꯆꯔꯤꯕ ꯀꯃꯦꯟ ꯑꯁꯤꯅ ꯋꯥꯍꯤꯗꯨꯔ ꯔꯍꯃꯟꯅ ꯃꯈꯥ ꯇꯥꯅ ꯍꯪꯕꯤꯔꯛꯄꯅꯤ, "Bro, HiNote A6 series Bluetooth headset ꯁꯤꯖꯤꯟꯅꯕ ꯃꯇꯝꯗ ꯅꯨꯡꯉꯥꯏꯒꯗ꯭ꯔꯥ?" ꯑꯗꯣꯝꯅ ꯍꯪꯕꯤꯔꯛꯏꯕ ꯍꯥꯏꯅꯣꯠ A6 series ꯍꯥꯏꯔꯤꯕꯁꯤ ꯑꯗꯨꯛꯀꯤ ꯃꯇꯤꯛ ꯕꯖꯦꯠ ꯔꯦꯟꯖꯇ ꯍꯥꯏꯕ ꯇꯥꯔꯦ, ꯃꯁꯤ ꯂꯨꯄꯥ 1000ꯒꯤ ꯃꯈꯥꯗ ꯂꯩꯕ ꯑꯣꯏꯕꯅ ꯃꯁꯤꯒꯤ ꯃꯇꯥꯡꯗ ꯊꯣꯏꯗꯣꯛꯅ ꯍꯥꯏꯕ ꯉꯝꯖꯔꯣꯏ꯫ ꯑꯗꯨꯕꯨ ꯑꯩꯈꯣꯏꯒꯤ ꯔꯤꯚ꯭ꯌꯨꯅꯆꯤꯡꯕ ꯌꯨꯖꯔꯁꯤꯡꯅ ꯄꯤꯔꯛꯄ ꯔꯤꯚ꯭ꯌꯨ ꯌꯦꯡꯖꯕ ꯃꯇꯝꯗ ꯃꯁꯤ ꯑꯗꯨꯛꯀꯤ ꯃꯇꯤꯛ ꯐꯅ ꯎꯔꯤ ꯑꯃꯁꯨꯡ ꯃꯁꯤꯒꯤ ꯔꯤꯚ꯭ꯌꯨꯁꯤꯡ ꯑꯁꯤ ꯐꯅ ꯎꯕ ꯐꯪꯕꯅ ꯃꯔꯝ ꯑꯣꯏꯔꯒ ꯄ꯭ꯔꯥꯏꯁ ꯔꯦꯟꯖ ꯑꯁꯤꯒ ꯌꯦꯡꯅꯕ ꯇꯥꯔꯒꯗꯤ ꯃꯁꯤꯁꯨ ꯑꯗꯨꯃꯛ ꯁꯤꯖꯤꯟꯅꯕ ꯌꯥꯕ ꯕ꯭ꯂꯨꯇꯨꯠ ꯍꯦꯗꯁꯦꯠ ꯑꯃꯗꯤ ꯁꯣꯏꯗꯅ ꯑꯣꯏꯒꯅꯤ ꯍꯥꯏꯅ ꯑꯗꯣꯝꯒꯤ ꯀꯃꯦꯟ ꯑꯁꯤꯒꯤ ꯄꯥꯎꯈꯨꯝ ꯄꯤꯖꯔꯤ꯫ ꯃꯊꯪꯗ ꯂꯧꯈꯠꯆꯔꯤꯕ ꯀꯃꯦꯟ ꯑꯁꯤꯅ ꯂꯣꯟꯂꯤ ꯕꯣꯏ ꯍꯥꯏꯅ ꯏꯕꯤꯔꯝꯃꯦ, "Bro, iPhone 14 Pro Maxꯀ Samsung Z Fold 4 ꯀꯔꯝꯕꯅ ꯍꯦꯟꯅ ꯅꯨꯡꯉꯥꯏꯒꯅꯤ?" ꯑꯗꯣꯝꯅ ꯍꯪꯕꯤꯔꯛꯏꯕ ꯐꯣꯟ ꯑꯅꯤ ꯑꯁꯤ ꯐ꯭ꯂꯦꯒꯁꯤꯞ ꯂꯦꯚꯦꯜꯗ ꯂꯩꯕ ꯂꯨꯄꯥ ꯂꯥꯈ 1ꯒꯤ ꯃꯊꯛꯇ ꯂꯣꯏꯅꯃꯛ ꯂꯩꯈ꯭ꯔꯦ ꯍꯥꯏꯖꯕ ꯇꯥꯔꯦ ꯃꯁꯤꯒꯤ ꯄ꯭ꯔꯥꯏꯁ ꯔꯦꯟꯖ ꯑꯁꯤꯁꯨ꯫ ꯑꯗꯨꯒ ꯍꯥꯏꯔꯤꯕ ꯐꯣꯟꯁꯤꯡ ꯑꯁꯤꯗ ꯄꯤꯔꯤꯕ ꯁ꯭ꯄꯦꯁꯤꯐꯤꯀꯦꯁꯟꯁꯤꯡ ꯑꯁꯤ ꯑꯋꯥꯠꯄ ꯑꯃꯠꯇ ꯂꯩꯇ꯭ꯔꯦ꯫ ꯄ꯭ꯔꯣꯁꯦꯁꯔꯒꯤ ꯃꯇꯥꯡꯗ ꯌꯦꯡꯕ ꯇꯥꯔꯒꯁꯨ ꯑꯅꯧ ꯑꯅꯧꯕ ꯑꯐꯕ ꯄ꯭ꯔꯣꯁꯦꯁꯔꯁꯤꯡ ꯉꯥꯛꯇ ꯍꯥꯞꯄꯅ ꯃꯔꯝ ꯑꯣꯏꯔꯒ ꯐꯣꯟꯁꯤꯡ ꯑꯁꯤ ꯄꯔꯐꯣꯔꯃꯦꯟꯁꯇꯗꯤ ꯊꯣꯏꯗꯣꯛ ꯍꯦꯟꯗꯣꯛꯅ ꯐꯔꯕ ꯐꯣꯟꯁꯤꯡ ꯉꯥꯛꯇꯅꯤ꯫ ꯑꯃꯗꯤ ꯐꯣꯟꯁꯤꯡ ꯑꯁꯤꯗ ꯌꯥꯎꯔꯤꯕ ꯀꯦꯃꯦꯔꯥꯁꯤꯡ ꯑꯁꯤꯁꯨ ꯑꯗꯨꯛꯀꯤ ꯃꯇꯤꯛ ꯐꯕ ꯑꯃꯁꯨꯡ ꯁꯦꯡꯕ ꯀ꯭ꯋꯥꯂꯤꯇꯤ ꯂꯩꯕ ꯀꯦꯃꯦꯔꯥ ꯉꯥꯛꯇ ꯑꯣꯏꯕꯅ ꯃꯔꯝ ꯑꯣꯏꯔꯒ ꯃꯁꯤ ꯄꯔꯐꯣꯔꯃꯦꯟꯁꯀꯤ ꯃꯇꯥꯡꯗ, ꯀꯦꯃꯦꯔꯥꯒꯤ ꯃꯇꯥꯡꯗ ꯑꯣꯚꯔꯑꯣꯜꯗ ꯂꯣꯏꯅꯃꯛ ꯌꯥꯔꯕ ꯐꯣꯟ ꯉꯥꯛꯇꯅꯤ꯫ ꯑꯗꯨꯕꯨ ꯑꯗꯣꯝꯅ ꯄꯥꯝꯕꯤꯔꯤꯕ ꯐꯣꯟ ꯑꯗꯨ iOS ꯌꯥꯎꯕ ꯅꯠꯇ꯭ꯔꯒꯅ ꯑꯦꯟꯗ꯭ꯔꯣꯏꯗ ꯌꯥꯎꯕ ꯍꯥꯏꯕꯁꯤꯒꯤ ꯃꯇꯨꯡ ꯏꯟꯅ ꯑꯗꯣꯝꯅ ꯄꯥꯝꯕꯤꯕꯒꯤ ꯃꯈꯥ ꯄꯣꯟꯅ ꯍꯥꯏꯔꯤꯕ ꯐꯣꯟ ꯑꯅꯤ ꯑꯁꯤꯒꯤ ꯃꯅꯨꯡꯗ ꯑꯃ ꯍꯦꯛꯇ ꯁꯤꯖꯤꯟꯅꯕꯗ ꯈ꯭ꯋꯥꯏꯗꯒꯤ ꯐꯕ ꯐꯣꯟ ꯑꯣꯏꯒꯅꯤ ꯍꯥꯏꯅ ꯑꯗꯣꯝꯒꯤ ꯀꯃꯦꯟ ꯑꯁꯤꯒꯤ ꯄꯥꯎꯈꯨꯝꯁꯨ ꯄꯤꯖꯔꯤ꯫ ꯃꯊꯪꯗ ꯂꯧꯈꯠꯆꯔꯤꯕ ꯀꯃꯦꯟ ꯑꯁꯤꯅ ꯕꯤꯅꯦꯁꯅ ꯇꯧꯕꯤꯔꯛꯄꯅꯤ, "ꯕ꯭ꯔꯣ, ꯑꯟꯗꯔ 20Kꯗ ꯂꯣꯟꯆ ꯇꯧꯕ ꯐꯣꯟ ꯑꯌꯥꯝꯕ ꯑꯜꯇ꯭ꯔꯥ ꯋꯥꯏꯗ ꯀꯦꯃꯦꯔꯥ ꯍꯥꯞꯂꯛꯇ꯭ꯔꯤꯁꯦ ꯀꯔꯤꯒꯤꯅꯣ?" ꯑꯗꯣꯝꯅ ꯍꯪꯕꯤꯔꯛꯏꯕ ꯋꯥꯍꯪ ꯑꯁꯤꯒꯤ ꯄꯥꯎꯈꯨꯝꯗ ꯏꯁꯝ ꯁꯝꯅ ꯍꯥꯏꯖꯕ ꯇꯥꯔꯒꯗꯤ ꯃꯁꯤ ꯀꯝꯄꯅꯤꯅ ꯀꯣꯁ ꯀꯇꯤꯡ ꯇꯧꯕꯗ ꯍꯥꯞꯇꯕꯅꯤ ꯍꯥꯏꯅ ꯑꯍꯥꯟꯕꯗ ꯊꯝꯖꯒꯦ꯫ ꯃꯔꯝꯗꯤ ꯍꯥꯏꯔꯤꯕ ꯐꯣꯟꯁꯤꯡ ꯑꯗꯨꯗ ꯂꯨꯄꯥ 20,000ꯒꯤ ꯃꯈꯥꯗ ultra wide camera, main camera, telephoto, ꯃꯦꯀ꯭ꯔꯣꯅꯆꯤꯡꯕ ꯃꯈꯜ ꯃꯈꯥ ꯀꯌꯥꯒꯤ ꯀꯦꯃꯦꯔꯥꯁꯤꯡꯒꯤ ꯁꯦꯟꯁꯔꯁꯤꯡ ꯍꯥꯞꯄ ꯇꯥꯔꯒꯗꯤ ꯃꯗꯨꯗ ꯄ꯭ꯔꯣꯐꯤꯠ ꯊꯣꯏꯅ ꯂꯩꯇꯕ ꯑꯃꯗꯤ ꯃꯁꯤꯒꯤ ꯁꯤꯖꯤꯟꯅꯐꯝ ꯑꯁꯤ ꯑꯩꯈꯣꯏꯒꯤ ꯌꯨꯖꯔꯁꯤꯡꯅ ꯄꯥꯝꯕ ꯇꯥꯔꯒꯁꯨ ꯀꯝꯄꯅꯤꯁꯤꯡꯅ ꯄꯤꯔꯤꯕ ꯂꯣꯟꯆ ꯇꯧꯔꯤꯕ ꯄ꯭ꯔꯥꯏꯁ ꯔꯦꯟꯖ ꯑꯗꯨꯗ ꯑꯦꯐꯣꯔꯗ ꯇꯧꯕ ꯉꯝꯗꯕꯅ ꯃꯔꯝ ꯑꯣꯏꯔꯒ ꯍꯥꯏꯔꯤꯕ ꯑꯜꯇ꯭ꯔꯥ ꯋꯥꯏꯗ ꯀꯦꯃꯦꯔꯥꯁꯤꯡ ꯑꯁꯤ ꯂꯧꯊꯣꯛꯈꯤꯕꯅꯤ꯫ ꯑꯗꯨꯕꯨ ꯃꯃꯥꯡꯉꯩꯗ 5 ꯃꯦꯒꯥꯄꯤꯛꯁꯦꯜ, 2 ꯃꯦꯒꯥꯄꯤꯛꯁꯦꯜꯒꯤ ꯑꯣꯏꯕ ꯑꯜꯇ꯭ꯔꯥ ꯋꯥꯏꯗ ꯀꯦꯃꯦꯔꯥ ꯌꯥꯎꯔꯝꯕ ꯇꯥꯔꯒꯁꯨ ꯍꯥꯏꯔꯤꯕ ꯀꯦꯃꯦꯔꯥꯁꯤꯡ ꯑꯗꯨꯒꯤ ꯁꯤꯖꯤꯟꯅꯐꯝ ꯑꯁꯤ ꯑꯗꯨꯛꯀꯤ ꯃꯇꯤꯛ ꯔꯤꯖꯣꯂꯨꯁꯟꯅꯆꯤꯡꯕ, ꯑꯩꯈꯣꯏꯒꯤ ꯑꯥꯎꯠꯄꯨꯠꯅꯆꯤꯡꯕꯁꯤ ꯍꯟꯊꯈꯤꯕꯅ ꯃꯔꯝ ꯑꯣꯏꯔꯒ ꯌꯥꯎꯗꯕꯅꯕꯨ ꯍꯦꯟꯅ ꯐꯩ ꯍꯥꯏꯅ ꯑꯩꯒꯤ ꯃꯣꯠꯇꯗꯤ ꯊꯝꯖꯅꯤꯡꯉꯤ꯫ ꯃꯔꯝ ꯑꯗꯨꯅ ꯑꯜꯇ꯭ꯔꯥ ꯋꯥꯏꯗ ꯀꯦꯃꯦꯔꯥꯁꯤꯡ ꯑꯁꯤ ꯀꯣꯁ ꯀꯇꯤꯡꯗ ꯀꯝꯄꯅꯤꯅ ꯍꯥꯞꯄꯛꯇꯕꯅꯤ ꯍꯥꯏꯅ ꯑꯗꯣꯝꯒꯤ ꯀꯃꯦꯟ ꯑꯁꯤꯒꯤ ꯄꯥꯎꯈꯨꯝꯁꯨ ꯄꯤꯖꯔꯤ꯫ ꯃꯊꯪꯗ ꯂꯧꯈꯠꯆꯔꯤꯕ ꯀꯃꯦꯟ ꯑꯁꯤꯅ ꯗꯥ ꯑꯕꯨꯡꯅ ꯇꯧꯕꯤꯔꯛꯄꯅꯤ꯫ ꯕ꯭ꯔꯣ, ꯍꯧꯖꯤꯛꯀꯥꯟ ꯑꯅꯧꯕ ꯊꯣꯛꯂꯛꯄ ꯐꯣꯟꯁꯤꯡꯁꯦ ꯅꯣꯇꯤꯐꯤꯀꯦꯁꯟ ꯂꯥꯏꯠ ꯌꯥꯎꯔꯛꯇ꯭ꯔꯦ, ꯑꯦꯛꯁꯦꯞ ꯑꯣꯞꯄꯣ ꯔꯦꯅꯣ ꯁꯦꯔꯤꯁ ꯅꯠꯇꯅ꯫ ꯍꯣꯏ, ꯑꯗꯣꯝꯅ ꯍꯥꯏꯕꯤꯔꯤꯕ ꯋꯥꯐꯝ ꯑꯁꯤꯁꯨ ꯌꯥꯝꯅꯃꯛ ꯆꯨꯝꯕ ꯋꯥꯐꯝ ꯑꯃꯅꯤ꯫ ꯑꯩꯈꯣꯏꯒꯤ ꯅꯣꯇꯤꯐꯤꯀꯦꯁꯟ ꯂꯥꯏꯠ ꯌꯥꯎꯕ ꯍꯥꯏꯕꯁꯤ ꯑꯗꯣꯝꯒꯤ ꯐꯣꯟ ꯑꯗꯨꯅ ꯑꯣꯟ ꯇꯧꯗ꯭ꯔꯒꯁꯨ ꯑꯩꯈꯣꯏꯒꯤ ꯅꯥꯀꯟ ꯊꯝꯕ, ꯇꯦꯕꯜꯗ ꯊꯝꯕ ꯅꯠꯇ꯭ꯔꯒ ꯀꯔꯤꯒꯨꯝꯕ ꯊꯕꯛ ꯑꯃ ꯇꯧꯔꯤꯉꯩ ꯃꯇꯝꯗ ꯑꯗꯣꯝꯒꯤ ꯐꯣꯟ ꯑꯗꯨꯗ ꯀꯣꯜ ꯅꯠꯇ꯭ꯔꯒꯅ ꯃꯦꯁꯦꯖꯅꯆꯤꯡꯕ ꯂꯥꯛꯏ ꯍꯥꯏꯕꯁꯤ ꯅꯣꯇꯤꯐꯤꯀꯦꯁꯟ ꯂꯥꯏꯠꯀꯤ ꯃꯇꯦꯡꯅ ꯏꯔꯥꯏ ꯂꯥꯏꯅ ꯈꯪꯂꯝꯕ ꯑꯗꯨ ꯀꯝꯄꯅꯤꯁꯤꯡ ꯑꯁꯤꯅ ꯀꯣꯁ ꯀꯇꯤꯡꯒꯤ ꯃꯔꯝ ꯑꯣꯏꯔꯒ ꯃꯃꯥꯡꯗꯁꯨ ꯍꯥꯏꯖꯈꯤꯕ ꯑꯁꯤꯒꯨꯝꯅ ꯅꯣꯇꯤꯐꯤꯀꯦꯁꯟ ꯂꯥꯏꯠꯅꯆꯤꯡꯕꯁꯤꯡ ꯑꯁꯤ ꯑꯁꯨꯝ ꯑꯁꯨꯝ ꯂꯧꯊꯣꯔꯛꯄꯅ ꯍꯧꯖꯤꯛꯀꯤ ꯃꯇꯝꯗ 3.5 mm ꯖꯦꯛꯅꯆꯤꯡꯕ ꯌꯥꯎꯔꯛꯇꯕ, ꯑꯇꯣꯞ ꯑꯇꯣꯞꯄ IR ꯕ꯭ꯂꯥꯁꯇꯔꯅꯆꯤꯡꯕ ꯌꯥꯎꯔꯛꯇꯕꯁꯤꯡ ꯑꯁꯤ ꯊꯦꯡꯅꯔꯤ꯫ ꯃꯔꯝ ꯑꯁꯤꯅ ꯃꯁꯤ ꯑꯩꯈꯣꯏꯒꯤ ꯌꯨꯖꯔꯁꯤꯡꯅ ꯃꯁꯤ ꯑꯃꯨꯛꯇꯪ ꯀꯝꯄꯅꯤꯁꯤꯡꯗ ꯍꯥꯏꯔꯤꯕ ꯄꯣꯠ ꯑꯁꯤꯁꯤꯡ ꯑꯁꯤꯗ ꯅꯣꯇꯤꯐꯤꯀꯦꯁꯟ ꯂꯥꯏꯠ ꯅꯠꯇ꯭ꯔꯒꯅ 3.5 mm ꯖꯦꯛꯅꯆꯤꯡꯕ ꯐꯣꯟ ꯌꯥꯎꯗ꯭ꯔꯒꯗꯤ ꯍꯥꯏꯔꯤꯕ ꯐꯣꯟꯁꯤꯡ ꯑꯁꯤ ꯁꯤꯠꯇꯦ ꯅꯠꯇ꯭ꯔꯒꯅ ꯌꯨꯖꯔꯁꯤꯡ ꯑꯁꯤꯅ ꯄꯥꯝꯗꯦ ꯍꯥꯏꯕꯁꯤ ꯑꯃꯨꯛꯇꯪ ꯈꯪꯍꯟꯕ ꯇꯥꯔꯒꯗꯤ ꯃꯁꯤ ꯁꯣꯏꯗꯅꯃꯛꯀꯤ ꯀꯝꯄꯅꯤꯁꯤꯡ ꯑꯁꯤꯅ ꯍꯥꯞꯄꯛꯀꯗꯕ ꯄꯣꯠ ꯑꯣꯏꯕꯅ ꯃꯁꯤ ꯑꯩꯒꯤ ꯋꯥꯈꯜꯗꯁꯨ ꯑꯗꯨꯝ ꯍꯥꯏꯕꯤꯔꯛꯏꯕ ꯋꯥꯐꯝ ꯑꯁꯤ ꯌꯥꯝꯅꯃꯛ ꯆꯨꯝꯕ ꯑꯃꯁꯨꯡ ꯑꯐꯕ ꯋꯥꯐꯝ ꯑꯃꯅꯤ ꯍꯥꯏꯅ ꯊꯝꯖꯔꯤ꯫ ꯃꯁꯤꯅꯤ ꯉꯁꯤꯒꯤ ꯃꯌꯥꯝꯅ ꯍꯪꯕꯤꯔꯛꯈꯤꯕ ꯋꯥꯍꯪꯁꯤꯡ ꯑꯃꯗꯤ ꯏꯕꯤꯔꯛꯄ ꯀꯃꯦꯟꯁꯤꯡꯒꯤ ꯑꯣꯏꯕ ꯚꯤꯗꯤꯑꯣ꯫ ꯚꯤꯗꯤꯑꯣ ꯑꯁꯤꯕꯨ ꯃꯤꯠꯌꯦꯡ ꯇꯥꯕꯤꯔꯤꯕ ꯑꯃꯗꯤ ꯚꯤꯗꯤꯑꯣ ꯑꯁꯤꯗ ꯀꯃꯦꯟ ꯇꯧꯕꯤꯔꯛꯈꯤꯕ ꯃꯌꯥꯝ ꯄꯨꯝꯅꯃꯛꯄꯨꯁꯨ ꯑꯩꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯆꯕ ꯐꯣꯡꯗꯣꯛꯆꯔꯤ꯫ ꯇꯨꯡꯗꯁꯨ ꯑꯗꯣꯝꯅ ꯃꯣꯕꯥꯏꯜ ꯐꯣꯟꯁꯤꯡꯒꯤ ꯃꯇꯥꯡꯗ ꯇꯦꯛꯅꯣꯂꯣꯖꯤꯒ ꯃꯔꯤ ꯂꯩꯅꯕ ꯈꯪꯕꯤꯅꯤꯡꯕ ꯋꯥꯍꯪꯁꯤꯡ ꯂꯩꯕ ꯇꯥꯔꯒꯁꯨ ꯉꯁꯤꯒꯤ ꯚꯤꯗꯤꯑꯣꯒꯤ ꯀꯃꯦꯟ ꯁꯦꯛꯁꯟꯗ ꯁꯨꯡꯁꯣꯏ ꯁꯣꯏꯗꯅ ꯏꯕꯤꯔꯝꯃꯨ ꯑꯃꯗꯤ ꯆꯦꯅꯦꯜ ꯑꯁꯤꯗ ꯄꯤꯕꯤꯅꯤꯡꯕ ꯁꯖꯦꯁꯟ ꯂꯩꯔꯒꯁꯨ ꯉꯁꯤꯒꯤ ꯚꯤꯗꯤꯑꯣꯒꯤ ꯀꯃꯦꯟ ꯁꯦꯛꯁꯟꯗ ꯁꯨꯡꯁꯣꯏ ꯁꯣꯏꯗꯅ ꯏꯕꯤꯔꯝꯃꯨ꯫ ꯃꯌꯥꯝꯅ ꯍꯪꯕꯤꯔꯛꯄ ꯋꯥꯍꯪꯁꯤꯡ, ꯏꯕꯤꯔꯛꯄ ꯀꯃꯦꯟ ꯑꯃꯗꯤ ꯄꯤꯕꯤꯔꯛꯄ ꯁꯖꯦꯁꯟꯒ ꯂꯣꯏꯅꯅ ꯑꯅꯧꯕ ꯚꯤꯗꯤꯑꯣ ꯑꯃ ꯄꯨꯗꯨꯅ ꯂꯥꯛꯆꯒꯦ꯫ ꯉꯁꯤꯒꯤ ꯑꯣꯏꯅꯗꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯔꯤ꯫ ꯇꯨꯡꯗ ꯑꯅꯧꯕ ꯚꯤꯗꯤꯑꯣ ꯑꯃꯗ ꯑꯃꯨꯛ ꯊꯦꯡꯅꯔꯁꯤ꯫ ꯃꯇꯝ ꯑꯗꯨ ꯐꯥꯎꯒꯤꯗꯃꯛꯇꯗꯤ ꯃꯌꯥꯝ ꯄꯨꯝꯅꯃꯛꯇꯒꯤ ꯀꯥꯏꯅꯕꯒꯤ ꯌꯥꯊꯪ ꯅꯤꯖꯔꯤ꯫